ꯄꯄꯥ ꯃꯥꯜꯂꯦ ꯍꯥꯏꯕ ꯑꯩ ꯁꯥꯎꯔꯛꯏꯁꯦ꯫ ꯁꯥꯎꯕ ꯅꯠꯇꯦꯀꯣ, ꯅꯣꯛꯁꯜꯂꯣ꯫ ꯅꯣꯛꯁꯜꯂꯣ꯫ ꯏꯁ, ꯐꯖꯩꯗ, ꯐꯖꯩꯗ, ꯏꯆꯥ ꯊꯣꯏꯕꯤꯁꯤꯗꯤ꯫ ꯐꯖꯩꯗ꯫ ꯐꯖꯩꯌꯦ꯫ ꯒꯨꯗ ꯃꯣꯔꯅꯤꯡ ꯃꯌꯥꯝ꯫ ꯑꯁꯦꯡꯕꯩꯗꯤ ꯍꯧꯖꯤꯛ ꯄꯨꯡ 11 ꯇꯥꯔꯦ ꯅꯨꯡꯗꯥꯡꯒꯤ꯫ ꯑꯗꯣ ꯑꯩ ꯚꯤꯗꯤꯑꯣꯁꯦ ꯉꯍꯥꯟꯈꯩ ꯅꯝꯕꯁꯦ ꯐꯔꯛ ꯑꯗꯨꯝ ꯇꯥꯕ꯫ ꯑꯗꯨꯅ ꯅꯪ ꯚꯤꯗꯤꯑꯣ ꯅꯝꯕꯨ ꯀꯩ ꯐꯔꯛ ꯇꯥꯗꯣꯏꯅꯣꯅ ꯍꯥꯏꯔꯛꯄꯁꯦ, ꯑꯗꯨꯝ ꯅꯣꯡꯃꯩ ꯅꯪ ꯇꯧꯕ ꯂꯣꯏ ꯅꯝꯕꯗꯣ꯫ ꯑꯗꯨꯕꯨ ꯍꯟꯗꯛꯇꯤ ꯀꯩꯅꯣ ꯃꯌꯥꯝꯁꯦ, ꯏꯚꯦꯟꯠ ꯃꯌꯥꯝ ꯂꯩꯕꯁꯦ, ꯑꯩꯈꯣꯏꯒꯤ ꯃꯦꯔꯦꯖ ꯁꯦꯔꯦꯃꯣꯅꯤ, ꯑꯗꯩꯗꯤ ꯎꯁꯣꯞ ꯀꯩꯀꯥ ꯃꯌꯥꯝ ꯑꯃ ꯂꯩꯕ꯫ ꯑꯗꯨꯅ ꯑꯩ ꯚꯤꯗꯤꯑꯣꯁꯦ ꯈꯪꯕ꯭ꯔꯥ, ꯀꯔꯝꯕ ꯄꯥꯔꯠꯅ ꯀꯃꯥꯏꯅ ꯅꯝꯈꯤꯕꯅꯣ ꯑꯩ ꯀꯩꯝꯇ ꯒ꯭ꯌꯥꯟ ꯇꯥꯍꯧꯗꯦꯕ꯫ ꯑꯗꯨꯅ ꯄꯪꯅꯝꯗ ꯍꯟꯗꯛ ꯔꯦꯀꯣꯔꯠ ꯈꯔꯗꯤ ꯂꯣꯏ ꯇꯧꯍꯧꯒꯦ, ꯃꯦꯃꯣꯔꯤ ꯑꯣꯏꯅꯕ, ꯑꯩꯅ ꯆꯠꯂꯤ ꯃꯌꯥꯝꯁꯦ ꯃꯦꯃꯣꯔꯤ ꯑꯣꯏꯅꯕ ꯍꯥꯏꯅ ꯇꯛ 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 ꯃꯌꯥꯝ ꯅꯝꯁꯜꯂꯦꯕ꯫ ꯑꯗꯨꯅ ꯀꯔꯝꯕ ꯍꯥꯟꯅ ꯍꯧꯗꯣꯏꯅꯣ, ꯀꯃꯥꯏꯅ ꯇꯧꯗꯣꯏꯅꯣ, ꯑꯩ ꯒ꯭ꯌꯥꯟ ꯃꯦꯟ ꯇꯥꯗꯦ꯫ ꯑꯗꯣ ꯇ꯭ꯔꯥꯐꯤꯛ ꯑꯃ ꯄꯨꯔꯥ ꯃꯌꯥꯝꯁꯨ ꯁꯣꯏꯅ ꯊꯦꯡꯅꯔꯝꯃꯅꯤ ꯍꯟꯗꯛꯀꯤ ꯍꯞꯇꯥꯁꯤꯗꯀꯣ, ꯃꯌꯥꯝꯅ ꯆꯠꯄ ꯏꯚꯦꯟꯠ ꯃꯌꯥꯝꯗ ꯇ꯭ꯔꯥꯐꯤꯛ ꯖꯦꯝ ꯑꯗꯨꯝ ꯑꯣꯏꯕ ꯑꯗꯨ ꯊꯦꯡꯅꯔꯝꯃꯅꯤ꯫ ꯑꯗꯨꯒꯤ ꯄꯥꯔꯠꯇꯨꯝꯁꯨ ꯑꯩꯒꯤ ꯄꯥꯔꯠ ꯑꯣꯐ the ꯁ꯭ꯇꯣꯔꯤꯗꯣ ꯑꯩ ꯃꯌꯥꯝꯗꯁꯨ ꯁꯦꯌꯔ ꯇꯧꯅꯤꯡꯕꯀꯣ꯫ ꯇ꯭ꯔꯥꯐꯤꯛ ꯖꯦꯝ ꯊꯣꯛꯄ, ꯑꯗꯩꯗꯤ ꯑꯩꯈꯣꯏ ꯌꯨꯝꯗꯁꯨ ꯑꯃꯨꯛ ꯎꯁꯣꯞ ꯂꯩꯕ, ꯑꯗꯨ ꯁꯤ ꯅꯣꯡꯃꯗ ꯂꯨꯍꯣꯡꯕꯁꯦ ꯃꯔꯤ ꯃꯉꯥꯒ ꯂꯩꯁꯟꯕ, ꯑꯗꯩ ꯂꯨꯍꯣꯡꯕꯗꯨꯒꯤ ꯑꯃꯨꯛ ꯆꯥꯛꯀꯧꯕꯁꯨ ꯑꯃꯨꯛ ꯃꯔꯤ ꯃꯉꯥꯒ ꯂꯩꯁꯟꯕ, ꯑꯗꯩ ꯎꯁꯣꯞ ꯑꯃꯨꯛ ꯌꯥꯎꯁꯟꯕ, ꯅꯥ ꯍꯨꯠꯄ, ꯊꯧꯗꯣꯛ ꯃꯌꯥꯝꯁꯦ ꯃꯌꯥꯝ ꯄꯨꯟꯁꯤꯟꯕꯗꯣ꯫ ꯑꯗꯨꯒꯤ ꯑꯩꯒꯤ ꯄꯥꯔꯠ ꯃꯆꯦꯠ ꯑꯃꯈꯛꯇꯅꯦ꯫ ꯁꯤ ꯃꯈꯥ ꯇꯥꯕ ꯉꯁꯤ ꯑꯩꯅ ꯍꯧꯖꯤꯛ ꯚꯤꯗꯤꯑꯣ ꯅꯝꯃꯤꯁꯦ, ꯁꯤ ꯂꯣꯏꯔꯒꯁꯨ ꯑꯃꯨꯛ ꯑꯇꯣꯞꯄ ꯃꯌꯥꯝ ꯑꯃꯨꯛ ꯂꯩꯔꯤꯕꯀꯣ꯫ ꯑꯩꯅ ꯁꯤꯐꯧꯀꯤꯁꯦ ꯑꯩꯅ ꯔꯦꯀꯣꯔꯠ ꯇꯧꯔꯒ ꯑꯩꯅ ꯃꯇꯦꯛ ꯃꯇꯦꯛ ꯅꯝꯖꯔꯛꯄꯅꯦ ꯃꯌꯥꯝ꯫ ꯃꯌꯥꯝ ꯁꯣꯏꯗꯅ ꯑꯦꯟꯖꯣꯏ ꯇꯧꯒꯅꯤꯅ ꯑꯩ ꯈꯜꯂꯤ꯫ ꯚꯤꯗꯤꯑꯣ ꯂꯣꯏꯕꯐꯥꯎ ꯌꯦꯡꯕꯤꯌꯨ꯫ ꯑꯗꯨꯗꯤ ꯍꯧꯖꯔꯛꯑꯒꯦ꯫ ꯅꯪ ꯃꯁꯛ ꯈꯪꯕ꯭ꯔꯣ ꯑꯗꯣ? ꯍꯥ? ꯀꯩꯒꯤ? ꯑꯉꯥꯡ ꯌꯦꯡꯉꯣ, ꯄꯞꯖꯤ ꯁꯥꯟꯅꯕꯗ ꯄꯞꯖꯤꯗ ꯂꯣꯏꯔꯦ ꯃꯥ꯫ ꯌꯥꯝ ꯆꯒꯠꯅꯕ ꯑꯉꯥꯡꯅꯤ ꯁꯤꯁꯦ꯫ ꯌꯥꯝ ꯆꯒꯠꯅꯤ꯫ ꯌꯥꯝ ꯆꯒꯠꯅꯤ ꯇꯧꯔꯤꯁꯦ꯫ ꯑꯕꯦꯝꯃꯒ ꯄꯄꯥꯒ ꯁꯨꯃꯥꯏꯅ ꯆꯠꯂꯨꯔꯦ, ꯍꯜꯂꯛꯑꯦ꯫ ꯑꯃꯨꯛ ꯊꯣꯛꯂꯛꯑꯦ꯫ ꯁꯤꯅ ꯉꯁꯤꯒꯤ ꯁꯦꯀꯦꯟ ꯁꯦꯔꯤꯃꯣꯅꯤꯅꯦ ꯉꯁꯤꯒꯤ꯫ ꯁꯨꯃꯥꯏꯅ ꯑꯗꯨꯝ ꯇꯧꯋꯦ ꯍꯟꯗꯛ ꯍꯞꯇꯥꯁꯦ꯫ ꯑꯩ ꯑꯇꯣꯞꯄ ꯚꯤꯗꯤꯑꯣ ꯀꯩꯀꯥ ꯑꯝꯇ ꯑꯞꯂꯣꯗ ꯇꯧ ꯉꯝꯗ꯭ꯔꯦꯕ꯫ ꯍꯦ ꯃꯍꯤ ꯀꯧꯕ ꯂꯥꯏ, ꯅꯁꯤꯡ ꯃꯉꯥ ꯅꯤꯡꯊꯤꯕ ꯈꯝꯕꯤ ꯃꯩꯔꯥ꯫ ꯑꯣꯀꯦ꯫ ꯁꯤꯁꯤꯅ ꯊꯔꯗ ꯁ꯭ꯄꯣꯠꯇ꯫ ꯑꯍꯥꯟꯕꯩꯅ ꯑꯩꯈꯣꯏ ꯌꯨꯝꯗ ꯂꯩꯔꯦꯗꯅ, ꯁꯤꯅ ꯊꯔꯗ ꯁ꯭ꯄꯣꯠ ꯂꯨꯍꯣꯡꯐꯝ꯫ ꯑꯩ ꯏꯁꯥꯃꯛ ꯂꯥꯛꯆꯔꯝꯃꯦ, ꯕ꯭ꯔꯗꯔ꯫ ꯂꯨꯍꯣꯡꯕ ꯌꯥꯝꯃꯟꯗꯅ ꯑꯩꯈꯣꯏꯅ ꯏꯟꯅꯩ ꯒꯥꯔꯤꯁꯦ ꯀꯔꯝꯕ ꯒꯥꯔꯤꯅꯣ ꯈꯪꯗ꯭ꯔꯦ꯫ ꯁꯤꯗ ꯀ꯭ꯔꯣꯁꯤꯡ ꯇꯧꯕꯗ ꯂꯨꯍꯣꯡꯕ ꯑꯅꯤ ꯇꯧꯅꯈ꯭ꯔꯦꯕ꯫ ꯒ꯭ꯌꯥꯟ ꯇꯥꯗ꯭ꯔꯦ꯫ ꯑꯗꯨꯅ ꯐꯪꯁꯟ ꯃꯌꯥꯝ ꯆꯠꯂꯨꯔꯒ ꯕ꯭ꯔꯦꯛ ꯑꯃ ꯂꯧꯕ, ꯍꯧꯖꯤꯛ ꯕ꯭ꯔꯦꯛ ꯑꯃ ꯂꯧꯔꯤ꯫ ꯂꯣꯏꯔꯦ꯫ ꯁꯨꯃꯥꯏꯅ ꯄꯥꯟꯖꯤ ꯃꯌꯥꯝꯁꯦ ꯆꯩꯗ꯭ꯔꯗꯤ ꯌꯥꯔꯣꯏ꯫ ꯅꯣꯡꯃꯗ ꯁꯨꯃꯥꯏꯅ ꯂꯨꯍꯣꯡꯕ ꯀꯩꯀꯥ ꯄꯨꯂꯞ ꯄꯨꯂꯞ ꯊꯝꯖꯤꯟꯗꯅ ꯑꯩꯈꯣꯏ ꯆꯠꯄ ꯑꯩꯈꯣꯏ ꯋꯥꯔꯦ꯫ ꯁꯤꯅ ꯉꯁꯤꯒꯤ ꯑꯔꯣꯏꯕ, ꯍꯧꯖꯤꯛ ꯀꯟꯅ ꯁꯤꯜꯂꯤ꯫ ꯂꯥꯁ꯫ ꯉꯁꯤ ꯅꯨꯃꯤꯠꯀꯤ ꯂꯥꯁ꯫ ꯐꯖꯔꯦ, ꯀꯣꯌꯦꯠꯀ ꯂꯣꯏ ꯌꯦꯠꯂꯦ ꯍꯧꯖꯤꯛ꯫ ꯁꯤꯁꯦ ꯁꯦꯟꯅ ꯉꯝꯗ꯭ꯔꯦꯕ, ꯁꯤ ꯁꯦꯟꯅꯕ ꯌꯥꯝ ꯋꯥꯕ ꯄꯣꯠ ꯑꯣꯏ ꯂꯩꯔꯝꯃꯦ꯫ ꯍꯜꯂꯅꯤ ꯍꯧꯖꯤꯛ꯫ ꯍꯜꯂꯦ꯫ ꯑꯕꯦꯝꯃꯗꯤ? ꯅꯩꯗ꯭ꯔꯣ ꯁꯦ? ꯀꯩꯗꯧꯔꯤꯅꯣ ꯁꯤ ꯅꯩꯗ꯭ꯔꯣ? ꯁꯤ ꯁꯦꯟꯅꯕ ꯋꯥꯔꯛꯑꯕ? ꯌꯦꯠꯁꯜꯂꯔꯣꯏ꯫ ꯍꯨꯃꯥꯡ ꯁꯧꯔꯛꯏꯔꯥ? ꯍꯨꯃꯥꯡ ꯁꯧꯔꯛꯄ ꯅꯠꯇꯦ꯫ ꯍꯨꯃꯥꯡ ꯁꯧꯔꯛꯄꯩ ꯇꯣ ꯁ꯭ꯋꯥꯏꯗ ꯐꯤ ꯃꯌꯥꯝꯁꯦ ꯂꯣꯏ ꯊꯝꯈ꯭ꯔꯕꯅꯦ꯫ ꯑꯦ, ꯉꯥ ꯊꯣꯡꯕ꯭ꯔꯣ? ꯉꯥ ꯊꯣꯡꯉꯦ ꯉꯁꯤ꯫ ꯀꯩ ꯉꯥꯅꯣ? ꯚꯦꯔꯤ ꯅꯥꯏꯁ꯫ ꯎꯀꯥꯕꯤ ꯊꯣꯡꯕ꯫ ꯁꯤꯅ ꯐꯔꯦ꯫ ꯌꯥꯟꯕꯩ ꯃꯍꯨꯠꯇ ꯁꯤ ꯌꯥꯝ ꯐ ꯂꯩꯔꯝꯃꯦ꯫ ꯑꯕꯦꯝꯃꯁꯦ ꯍꯦꯔꯣ ꯁꯥꯔꯤꯅꯦ ꯍꯧꯖꯤꯛ꯫ ꯍꯦꯔꯣ ꯍꯨꯃꯥꯡ ꯁꯧꯃꯟꯗꯅ ꯂꯣꯏ ꯂꯧꯊꯣꯛꯄꯤꯔꯕꯅꯦ꯫ ꯑꯣ꯫ ꯃꯊꯛꯇ ꯂꯩꯌꯦ꯫ ꯀꯩꯗꯧꯔꯤꯅꯣ ꯅꯪ? ꯀꯩꯗꯧꯔꯤꯅꯣ? ꯑꯩꯈꯣꯏꯗꯤ ꯁꯤꯅꯔꯤ ꯌꯦꯡꯖꯔꯤꯀꯣ꯫ ꯑꯩꯈꯣꯏꯗꯤ ꯊꯥ ꯊꯥ ꯊꯥꯕꯨꯡꯇꯣꯟ꯫ ꯉꯁꯤꯗꯤ 14ꯅꯤ ꯄꯥꯟꯕꯒꯤ ꯊꯥꯖꯅꯤꯅ ꯑꯩꯈꯣꯏꯗꯤ ꯊꯥ ꯌꯦꯡꯖꯔꯤꯀꯣ꯫ ꯑꯗꯨ ꯆꯣꯠꯇꯕꯤ ꯀꯆꯥꯟꯒ ꯍꯥꯏꯕꯗꯨꯔꯣ? ꯂꯩꯔꯦ꯫ ꯀꯩꯗꯧꯔꯤ ꯀꯆꯥꯟ? ꯑꯣ, ꯃꯃꯤꯅ ꯏꯁꯩ ꯁꯛꯄꯗ ꯏꯁꯩ ꯂꯣꯏꯁꯟꯕꯗꯣ꯫ ꯁꯤ ꯃꯆꯥꯁꯤꯗ ꯃꯥꯅ ꯑꯦꯔꯦꯟꯖ ꯇꯧꯖꯔꯒ ꯎꯞꯈ꯭ꯔꯤꯅꯤ ꯌꯦꯡꯉꯨꯅꯦ꯫ ꯇꯥꯗꯅꯕꯒꯤ ꯑꯦꯔꯦꯟꯖꯀ ꯇꯧꯔꯒ꯫ ꯁꯥꯏꯖꯁꯤꯗꯤ ꯆꯥꯎꯃꯜꯂꯤ꯫ ꯉꯁꯤꯒꯤ ꯃꯊꯦꯜ, ꯉꯁꯥꯏ ꯉꯥꯗꯣ ꯆꯥꯊꯣꯛꯈꯤꯒꯦ꯫ ꯍꯥꯎꯔꯕꯣ ꯃꯦꯝ? ꯍꯥꯎꯔꯦ ꯃꯦꯝ꯫ ꯅꯣꯡꯃꯥꯡꯈꯥꯗꯤ ꯆꯥꯔꯣꯏꯗ꯭ꯔꯣ? ꯀꯗꯥꯏ? ꯑꯁ, ꯉꯔꯥꯡ ꯌꯥꯝ ꯈꯥꯏꯌꯦ ꯑꯗꯨꯗꯤ꯫ ꯑꯗꯣ ꯉꯁꯥꯏꯒꯤ ꯁꯨꯛꯇꯥꯅꯤꯗꯨ ꯌꯥꯝ ꯍꯥꯎꯕꯅꯤ꯫ ꯌꯥꯝ ꯆꯥꯛ ꯆꯥꯕꯗꯣ ꯃꯥ ꯌꯦꯠꯄꯤꯕ꯭ꯔꯥ ꯌꯦꯡꯉꯨ꯫ ꯇꯨꯝꯃ ꯂꯩꯊꯣꯛꯈꯤꯁꯦ ꯃꯥ ꯆꯥꯛ ꯆꯥꯔꯝꯗꯥꯏ ꯆꯞ ꯆꯥꯅ꯫ ꯉꯥ ꯂꯧꯕꯁꯦ ꯁꯤꯗꯤ ꯌꯥꯝ ꯉꯛꯅ ꯊꯣꯛꯈ꯭ꯔꯦꯕ ꯃꯉꯣꯟꯗ꯫ ꯑꯁ, ꯃꯃꯤꯠ ꯌꯦꯡꯉꯣ, ꯑꯝꯇ ꯌꯦꯡꯉꯣ ꯍꯥꯏꯕ, ꯃꯃꯤꯠꯀ ꯂꯥꯎꯊꯣꯛꯑ ꯌꯦꯡꯉꯣ ꯍꯥꯏꯕ꯫ ꯚꯤꯗꯤꯑꯣ ꯅꯝꯃꯝꯃꯦ꯫ ꯐꯪꯁꯟ ꯃꯌꯥꯝ ꯆꯠꯂꯨꯔꯒ ꯕ꯭ꯔꯦꯛ ꯑꯃ ꯂꯧꯕ, ꯍꯧꯖꯤꯛ ꯕ꯭ꯔꯦꯛ ꯑꯃ ꯂꯧꯔꯤ꯫ ꯂꯣꯏꯔꯦ꯫ ꯁꯨꯃꯥꯏꯅ ꯄꯥꯟꯖꯤ ꯃꯌꯥꯝꯁꯦ ꯆꯩꯗ꯭ꯔꯗꯤ ꯌꯥꯔꯣꯏ꯫ ꯅꯣꯡꯃꯗ ꯁꯨꯃꯥꯏꯅ ꯂꯨꯍꯣꯡꯕ ꯀꯩꯀꯥ ꯄꯨꯂꯞ ꯄꯨꯂꯞ ꯊꯝꯖꯤꯟꯗꯅ ꯑꯩꯈꯣꯏ ꯆꯠꯄ ꯑꯩꯈꯣꯏ ꯋꯥꯔꯦ꯫ ꯑꯩꯈꯣꯏ ꯆꯠꯄ ꯋꯥꯔꯦ ꯑꯩꯈꯣꯏ꯫ ꯌꯥꯔꯕꯣ ꯅꯪ? ꯆꯠꯄ ꯌꯥꯔꯕꯣ? ꯒ꯭ꯌꯥꯟ ꯈꯨꯇꯥꯁꯦ ꯑꯃ꯫ ꯁꯤꯅ ꯑꯃꯨꯛ ꯅꯦꯛꯁ ꯗꯦ꯫ ꯑꯃꯨꯛ ꯑꯇꯣꯞꯄ ꯀꯔꯃ ꯑꯃꯃꯨꯛ꯫ ꯋꯥꯎ! ꯏꯁ, ꯐꯖꯩ ꯍꯥꯏꯗꯤ ꯍꯔꯥꯎꯔꯤꯁꯦ ꯌꯦꯡꯉꯨ꯫ ꯃꯁꯨ! ꯃꯤ ꯁꯨꯔꯦ꯫ ꯁꯨꯔꯦ꯫ ꯆꯠꯂꯁꯦ꯫ ꯃꯥꯁꯛ ꯑꯝꯇ ꯎꯄꯛꯇ꯭ꯔꯣ? ꯏꯁ, ꯎꯞꯄꯤꯁꯤꯗꯤ꯫ ꯃꯥꯁꯛ ꯌꯥꯎꯋꯤ꯫ ꯌꯧꯗꯣꯔꯦ꯫ ꯉꯥꯏꯍꯥꯛ ꯉꯥꯏꯅꯔꯤ꯫ ꯑꯗꯣ ꯐꯥꯒꯤꯕꯨꯗꯤ ꯐꯥꯒꯤꯅꯦꯕ꯫ ꯑꯗꯣ ꯑꯩꯈꯣꯏꯒꯤ ꯃꯅꯤꯄꯨꯔꯒꯤ ꯄꯥꯟꯖꯤꯁꯤꯡ ꯃꯌꯥꯝꯅꯀꯣ, ꯅꯨꯃꯤꯠ ꯑꯐꯕꯅꯦꯅ ꯍꯥꯏꯔꯒ ꯀꯩꯅꯣ ꯁꯤꯟꯖꯜꯂꯛꯄꯁꯦ, ꯂꯨꯍꯣꯡꯕꯒꯤ ꯅꯨꯃꯤꯠ ꯁꯤꯟꯖꯤꯟꯕꯒꯨꯝꯕ, ꯑꯗꯩ ꯁꯤꯟꯖꯜꯂꯛꯄꯁꯦ, ꯁꯤꯁꯦ ꯈꯔ ꯈꯔ ꯑꯩꯈꯣꯏꯗꯤ ꯈꯪꯄꯣꯠꯇꯦꯕ ꯀꯩꯁꯨ, ꯑꯩꯈꯣꯏꯗꯤ ꯀꯩꯁꯨ ꯈꯪꯄꯣꯠꯇꯦꯕ꯫ ꯃꯣꯏꯅ ꯐꯩ ꯐꯩ ꯍꯥꯏꯔꯒꯗꯤ ꯑꯗꯨꯝ ꯅꯨꯃꯤꯠꯁꯦ ꯑꯗꯨꯝ ꯑꯐꯕ ꯑꯣꯏꯗꯣꯏꯅꯦꯕ꯫ ꯑꯗꯨꯅ ꯑꯐꯕ ꯅꯨꯃꯤꯠꯁꯦ ꯃꯤ ꯈꯨꯗꯤꯡꯃꯛꯀꯤ ꯆꯞ ꯃꯥꯟꯅꯕ ꯅꯨꯃꯤꯠ, ꯃꯃꯥꯡꯒꯤ ꯍꯞꯇꯥꯒꯤꯗ ꯇꯧꯔꯤꯗꯣ, ꯗꯦꯠ 24 ꯑꯗꯩ 26, ꯁꯤꯁꯦ ꯑꯐꯕ ꯅꯨꯃꯤꯠꯅꯦꯅ ꯂꯣꯏꯅꯃꯛ ꯂꯨꯍꯣꯡꯕ ꯀꯩꯀꯥ ꯂꯣꯏ ꯊꯝꯖꯜꯂꯦꯅ꯫ ꯃꯤ ꯑꯃꯗ ꯂꯨꯍꯣꯡꯕ ꯃꯉꯥ ꯇꯔꯨꯛ ꯂꯣꯏ ꯊꯨꯡꯉꯦ꯫ ꯑꯗꯨꯗꯤ ꯂꯨꯍꯣꯡꯕ ꯑꯃꯈꯛ, ꯑꯃ ꯐꯖꯅ ꯌꯥꯎꯗꯕ ꯑꯝꯇ ꯌꯥꯎ ꯐꯪꯗ꯭ꯔꯦꯕ꯫ ꯑꯗꯨꯅ ꯁꯤꯒꯤ ꯑꯦꯔꯦꯟꯖꯃꯦꯟ ꯑꯃ ꯇꯧꯕꯤꯔꯒꯗꯤ ꯌꯥꯝ ꯅꯨꯡꯉꯥꯏꯖꯒꯅꯤ꯫ ꯆꯤꯡꯂꯦꯝꯕꯤ ꯍꯣꯏ, ꯑꯕꯦꯝꯃ ꯍꯣꯏ ꯂꯣꯏ ꯊꯅꯝꯃꯦ꯫ ꯑꯗꯨꯒ ꯑꯩꯁꯦ ꯀꯀꯥꯁꯤꯒ ꯇꯧꯔꯒ ꯑꯩꯒꯤ ꯁꯥꯏꯠꯀꯤ ꯃꯩ ꯌꯥꯗꯕ ꯑꯃ ꯁꯦꯝꯕꯒꯤ ꯑꯃꯨꯛ ꯂꯥꯛꯏꯅꯦꯕ꯫ ꯃꯦꯅꯦꯖꯃꯦꯟꯁꯦ, ꯂꯥꯏꯐꯁꯤꯗ ꯃꯦꯅꯦꯖꯃꯦꯟꯁꯦ ꯌꯥꯝ ꯏꯝꯄꯣꯔꯇꯦꯟ ꯑꯣꯏꯌꯦ꯫ ꯑꯩꯅ ꯍꯧꯖꯤꯛ ꯆꯠꯂꯨꯔꯤꯕ ꯈꯣꯠꯂꯨꯔꯤꯕ ꯃꯌꯥꯝꯗꯣ ꯆꯠꯇꯕꯁꯨ ꯑꯃꯨꯛ ꯌꯥꯗꯕ, ꯑꯗꯨꯕꯨ ꯃꯦꯅꯦꯖꯃꯦꯟ ꯇꯧꯔꯤꯉꯩꯗꯀꯣ, ꯏꯚꯦꯟ ꯑꯃ ꯃꯄꯨꯡ ꯐꯥꯅ ꯌꯥꯎꯕ ꯑꯗꯨꯗꯤ ꯑꯝꯇ ꯐꯪꯗ꯭ꯔꯦ ꯍꯧꯖꯤꯛꯁꯦꯀꯣ꯫ Management, management, management. ꯁꯤ ꯐꯤꯕꯝꯁꯤꯗ ꯌꯧꯔꯦ, ꯎꯄꯥꯏꯗꯤ ꯂꯩꯇꯦ꯫ ꯍꯣꯏ, ꯀꯅꯥꯒꯅꯣ ꯅꯪ ꯈꯜꯂꯤꯗꯣ? ꯍꯣꯏ, ꯈꯠꯀꯅꯣ ꯍꯥꯏꯔ ꯃꯁꯤ꯫ ꯈꯠꯀꯅꯣ ꯍꯥꯏꯔꯒ꯫ ꯑꯣꯏ! ꯇꯥꯗ꯭ꯔꯦ꯫ ꯄꯄꯥꯅ ꯍꯥꯏꯕ ꯑꯃ ꯇꯥꯗ꯭ꯔꯦ꯫ ꯅꯪ ꯅꯤꯅꯦ ꯆꯦꯟꯕꯤ ꯂꯥꯛꯑꯗꯤ ꯄꯄꯥ ꯂꯣꯏ ꯀꯥꯎꯔꯦꯅꯦ꯫ ꯌꯦꯡꯉꯣ꯫ ꯑꯦ, ꯑꯣꯏ, ꯑꯣꯏ, ꯑꯣꯏ꯫ ꯑꯝꯇ ꯌꯦꯡꯒꯦ ꯅꯁꯛꯇꯣ꯫ ꯁꯣꯝꯗ꯫ ꯀꯦꯃꯦꯔꯥ ꯂꯩꯔꯦ ꯁꯤꯗ꯫ ꯀꯅꯥꯒ ꯈꯠꯂꯤꯅꯣ? ꯑꯃꯨꯛꯀ ꯇꯧꯁꯤ ꯂꯥꯎ꯫ ꯌꯥꯝ ꯈꯠꯂꯤꯕ ꯇꯧꯔꯤꯁꯦ꯫ ꯂꯥꯎ, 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 ꯂꯥꯎ꯫ ꯂꯥꯎ, ꯂꯥꯎ, ꯂꯥꯎ꯫ ꯃꯊꯪꯒꯤ ꯊꯧꯔꯝ ꯄꯔꯦꯡꯒꯤꯗꯃꯛꯇ ꯑꯩꯈꯣꯏ ꯁꯦꯝ ꯁꯥꯗꯨꯅ ꯂꯩꯔꯦ꯫ ꯃꯊꯪꯒꯤ ꯊꯧꯔꯝ ꯄꯔꯦꯡꯁꯤꯅ ꯂꯥꯏ ꯈꯨꯔꯨꯝꯕ꯫ ꯑꯩ ꯂꯥꯏꯗꯤ ꯌꯥꯝ ꯊꯥꯖꯕ ꯃꯤꯗꯤ ꯅꯠꯇꯦ, ꯑꯗꯨꯕꯨ ꯂꯥꯏ ꯈꯨꯔꯨꯝꯕꯁꯤꯅ ꯋꯥꯈꯜ, ꯑꯩꯈꯣꯏ ꯏꯃꯨꯡꯒꯤ ꯃꯤꯒꯤ ꯋꯥꯈꯜꯁꯤꯡꯗꯣ ꯂꯥꯏ ꯈꯨꯔꯨꯝꯃꯒꯗꯤ ꯐꯔꯅꯤꯅ ꯍꯥꯏ ꯂꯩꯕ ꯋꯥꯈꯜꯗꯣ, ꯑꯗꯨꯗꯣ ꯂꯩꯕꯅꯤꯅꯀꯣ, ꯂꯥꯏꯗꯣ ꯈꯨꯔꯨꯝꯊꯣꯛꯑ ꯃꯌꯥꯝꯒꯤ ꯋꯥꯈꯜꯗꯣ ꯌꯥꯡꯗꯧꯅꯤꯅ ꯑꯗꯨꯝ ꯈꯨꯔꯨꯝꯊꯣꯛꯄꯗꯣ ꯀꯩꯁꯨ ꯀꯥꯏꯗꯦꯅ ꯈꯜꯂꯦ꯫ ꯑꯗꯨꯗꯤ ꯋꯥꯎ, ꯁꯤꯗꯤ ꯄꯄꯥ ꯌꯥꯝ ꯃꯥꯜꯂꯦ꯫ ꯄꯄꯥ ꯃꯥꯜꯂꯦ, ꯄꯄꯥ ꯈꯨꯃꯥꯟ ꯑꯃ ꯇꯧꯋꯦ ꯁꯤꯗꯤ꯫ ꯄꯄꯥꯒꯤꯁꯨ ꯁꯨꯃꯥꯏꯅ ꯇꯨꯄꯤ ꯎꯞꯄꯒ ꯂꯩꯕ ꯐꯣꯇꯣ ꯂꯩꯌꯦ꯫ ꯄꯄꯥ ꯃꯥꯜꯂꯦ ꯍꯥꯏꯕ ꯑꯩ ꯁꯥꯎꯔꯛꯏꯁꯦ ꯌꯦꯡꯉꯨ꯫ ꯁꯥꯎꯕ ꯅꯠꯇꯦꯀꯣ, ꯅꯣꯛꯁꯜꯂꯣ꯫ ꯅꯣꯛꯁꯜꯂꯣ꯫ ꯏꯁ, ꯐꯖꯩꯗ, ꯐꯖꯩꯗ, ꯏꯆꯥ ꯊꯣꯏꯕꯤꯁꯤꯗꯤ꯫ ꯐꯖꯩꯗ꯫ ꯐꯖꯩꯌꯦ, ꯌꯥ꯫ ꯑꯁ, ꯅꯨꯡꯁꯤꯠ ꯌꯥꯝ ꯁꯤꯠꯂꯤꯀꯣ꯫ ꯑꯣ, ꯅꯨꯡꯁꯤꯠ ꯌꯥꯝ ꯁꯤꯠꯂꯤꯀꯣ꯫ ꯄꯄꯥ ꯌꯥꯝ ꯃꯥꯜꯂꯤ ꯅꯪ, ꯄꯄꯥ ꯌꯥꯝ ꯃꯥꯜꯂꯤ꯫ ꯑꯣꯏ, ꯏꯁ, ꯆꯪꯁꯤꯜꯂꯛꯏꯕ꯫ ꯑꯣꯄꯥ, ꯑꯣꯄꯥ꯫ ꯌꯥꯔꯦ꯫ ꯌꯥꯔꯦ ꯍꯥꯏꯔꯦ, ꯆꯩꯔꯦ꯫ ꯍꯦ, ꯃꯥ ꯆꯠꯂꯝꯃꯒꯦ, ꯆꯠꯂꯝꯃꯒꯦ ꯍꯥꯏꯁꯤꯕꯣ꯫ ꯂꯩ ꯈꯨꯐꯖꯁꯦ ꯌꯦꯡꯉꯨ, ꯑꯩꯈꯣꯏ ꯃꯤꯅ ꯊꯥꯔꯤ ꯉꯥꯛꯇꯅꯤ꯫ ꯉꯁꯤꯒꯤ ꯂꯥꯁ ꯑꯃꯈꯛꯇꯪ ꯉꯥꯏꯔꯦ ꯆꯠꯀꯗꯕ, ꯑꯗꯨ ꯆꯠꯂ ꯂꯣꯏꯔꯅꯤ꯫ ꯁꯤꯁꯨ ꯃꯃꯤꯅ ꯊꯥꯕꯅꯦ ꯑꯃꯇꯪ꯫ ꯈꯨꯐꯖꯁꯦ꯫ ꯕꯕꯥ ꯃꯃꯥ ꯆꯠꯈꯤꯗꯣꯔꯦ ꯈꯪꯕ꯭ꯔꯕ? ꯅꯦꯅꯦ ꯕꯦꯝꯕꯦꯝꯒ ꯂꯩꯍꯧꯔꯣ ꯑꯃꯨꯛꯀꯁꯨ꯫ ꯉꯁꯤꯒꯤ ꯀꯞꯄꯤꯁꯦ꯫ ꯇꯣ, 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 ꯇꯣ꯫ ꯑꯣ, ꯇꯣ, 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 ꯇꯣ꯫ ꯅꯦꯅꯦ ꯕꯦꯝꯕꯦꯝ ꯑꯝꯇ ꯄꯝꯕꯤꯌꯨ ꯍꯩ꯫ ꯂꯥꯞꯊꯣꯛꯈꯤꯕꯩꯅꯦ ꯃꯥ ꯆꯥꯏꯁꯦ꯫ ꯊꯦꯝꯕꯗꯤ ꯅꯨꯡꯁꯤꯗꯦ ꯅꯨꯄꯥꯁꯦ꯫ ꯇꯨ, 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 ꯇꯨ ꯑꯅꯤ꯫ ꯐꯔꯦꯀꯣ꯫ ꯂꯥꯛꯑꯣ, ꯂꯥꯛꯑꯣ, ꯄꯝꯒꯦ, ꯂꯥꯛꯑꯣ, ꯄꯝꯒꯦ꯫ ꯂꯥꯛꯑꯣ, ꯂꯥꯛꯑꯣ, ꯉꯥꯛꯇꯪ ꯄꯝꯃꯝꯒꯦ, ꯂꯥꯛꯑꯣ, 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 ꯂꯥꯛꯑꯣ꯫ ꯂꯥꯛꯑꯣ, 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 ꯂꯥꯛꯑꯣ꯫ ꯃꯄꯥꯟꯗ ꯉꯥꯏꯍꯥꯛ ꯄꯝꯃꯣ, ꯃꯄꯥꯟꯗ꯫ ꯂꯥꯛꯑꯣ, ꯂꯥꯛꯑꯣ, ꯂꯥꯛꯑꯣ꯫ ꯄꯄꯥ ꯃꯃꯥꯒ ꯂꯣꯏꯁꯤꯟꯕꯁꯦ ꯅꯪ ꯈꯪꯕ꯭ꯔꯣ? ꯃꯃꯥꯁꯨ ꯌꯦꯡꯉꯨ ꯇꯨ, ꯃꯃꯥꯁꯨ ꯑꯥꯗ ꯌꯦꯡꯉꯨ, ꯃꯃꯥ ꯑꯥꯗ ꯌꯦꯡꯉꯨ꯫ ꯇꯨ, ꯇꯨ, ꯇꯨ꯫ ꯃꯃꯥ꯫ ꯃꯃꯥꯁꯨ ꯂꯣꯏꯁꯤꯜꯂꯤꯁꯦ ꯀꯟꯅ꯫ ꯃꯃꯥꯁꯨ ꯀꯟꯅ ꯂꯣꯏꯁꯤꯜꯂꯤꯁꯦ ꯌꯦꯡꯉꯨ꯫ ꯃꯃꯥ꯫ ꯀꯣ, ꯉꯁꯤꯒꯤ ꯂꯥꯁꯅꯤ꯫ ꯄꯄꯥꯒ ꯃꯃꯥꯒ ꯀꯣ꯫ ꯉꯁꯤꯒꯤ ꯁꯤ ꯆꯠꯂꯒ ꯍꯜꯂꯛꯑꯒ ꯂꯣꯏꯔꯦ꯫ ꯑꯕꯦꯝꯃꯩ ꯃꯅꯥꯛꯇ ꯑꯗꯨꯝ ꯂꯩꯔꯅꯤ꯫ ꯑꯗꯩꯗꯤ ꯉꯁꯤꯒꯤ ꯑꯔꯣꯏꯕ ꯏꯚꯦꯟꯠꯅꯦ꯫ ꯀꯦꯊꯔꯦ, ꯀꯦꯊꯔꯦ, ꯀꯦꯊꯔꯦ꯫ ꯆꯠꯁꯦ, ꯆꯠꯁꯦ, ꯊꯦꯡꯉꯦ, ꯊꯦꯡꯉꯦ꯫ ꯕꯥꯏ ꯕꯥꯏ ꯇꯧꯔꯝꯃꯁꯦ, ꯕꯥꯏ ꯕꯥꯏ ꯇꯧꯔꯝꯃꯁꯦ ꯑꯕꯦꯝꯃꯗ꯫ ꯐꯖꯅ ꯋꯥꯔꯦꯍꯦ ꯍꯟꯗꯛꯀꯤꯁꯦ꯫ ꯑꯗꯣ ꯀꯦꯔꯀꯥꯟꯗꯗꯤꯀꯣ ꯅꯨꯄꯤꯅ ꯑꯗꯨꯝ ꯍꯦꯟꯖꯥꯠꯅꯤ ꯐꯖꯕꯁꯦ꯫ ꯑꯩꯈꯣꯏꯗꯤ ꯀꯦꯅꯤꯡꯉꯥꯏ ꯂꯩꯇꯦꯕ ꯅꯨꯄꯥꯒꯤꯗꯤꯀꯣ꯫ ꯅꯨꯄꯤꯒꯤꯗꯤ ꯀꯩ ꯀꯩꯅꯣ ꯃꯌꯥꯝ ꯍꯥꯞꯆꯤꯜꯂꯒ ꯉꯁꯥꯏꯗꯩ ꯋꯥꯅ ꯂꯩꯔꯨꯔꯁꯨꯀꯣ ꯄꯣꯁ ꯑꯗꯨꯝ ꯇꯥꯔ ꯊꯣꯛꯂꯛꯑꯦ ꯍꯥꯏꯕ꯫ ꯇ꯭ꯔꯥꯐꯤꯛ ꯖꯥꯝ꯫ ꯆꯠꯁꯤ꯫ We are finally home. ꯇꯨꯝꯈ꯭ꯔꯕꯣ? Very good. ꯌꯥꯝ ꯐꯔꯦ, ꯌꯥꯝ ꯐꯔꯦ꯫ ꯕꯦꯝꯕꯦꯝ ꯌꯥꯝ ꯍꯩꯔꯦ꯫ ꯏꯆꯥ ꯊꯣꯏꯕꯤꯒ ꯂꯣꯏ ꯁꯨꯝꯈ꯭ꯔꯦ ꯕꯦꯝꯕꯦꯝꯅ꯫ ꯑꯆꯥꯄꯣꯠ ꯄꯨꯡ ꯆꯥꯏ꯫ ꯑꯗꯣ ꯃꯌꯥꯝ, it's time to end this video. ꯊꯧꯗꯣꯛ ꯋꯥꯊꯣꯛ ꯃꯌꯥꯝꯁꯦ ꯇꯧꯗꯕꯁꯨ ꯌꯥꯗꯕ ꯉꯥꯛꯇꯅꯦ꯫ ꯂꯣꯏꯅꯃꯛ ꯃꯌꯥꯝ, ꯑꯩꯒꯤꯗꯁꯨ ꯂꯣꯏ ꯊꯣꯛꯏ꯫ ꯑꯩꯒꯤ ꯂꯨꯍꯣꯡꯕ ꯇꯥꯏꯃꯤꯡꯗꯁꯨ ꯃꯤ ꯃꯌꯥꯝꯒꯤ ꯃꯔꯤ ꯃꯉꯥ, ꯃꯔꯤ ꯃꯉꯥ ꯊꯣꯡꯕ ꯁꯣꯏ ꯌꯥꯎꯔꯝꯒꯅꯦꯕ꯫ ꯄꯨꯝꯅꯃꯛꯁꯦ ꯑꯩꯈꯣꯏꯅꯗꯤ ꯊꯣꯛꯍꯟꯕ ꯅꯠꯇꯦꯕ꯫ ꯑꯩꯈꯣꯏꯒꯤ ꯅꯨꯃꯤꯠꯇꯣ ꯐꯩꯌꯦꯅ ꯍꯥꯏꯕꯤꯔꯤꯕ ꯄꯥꯟꯖꯤ ꯃꯈꯣꯏ ꯃꯌꯥꯝꯅ ꯁꯤꯟꯕꯤꯕ ꯉꯥꯛꯇꯅꯦ꯫ ꯑꯗꯣ ꯌꯥꯔꯒ ꯐꯥꯒꯤꯁꯨ ꯐꯥꯒꯤꯅꯤ, ꯁꯤꯔꯤꯌꯁ ꯅꯣꯠꯇ ꯈꯔ ꯈꯔ, ꯀꯩ ꯍꯥꯏꯅꯤ, ꯅꯨꯃꯤꯠ ꯃꯌꯥꯝꯁꯦ ꯌꯦꯟꯊꯣꯛꯅꯔꯒ ꯇꯧꯕꯤꯔꯗꯤ ꯐꯗꯝꯅꯦꯕ꯫ ꯑꯦꯅꯤꯋꯦꯁ, ꯕꯥꯏ ꯕꯥꯏ, ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ꯫